All Manipur United Club Organisation, ꯑꯃꯨꯀꯣꯒꯤ ꯃꯤꯠꯌꯦꯡ ꯃꯈꯥꯗ ꯄꯣꯏꯔꯩ ꯂꯩꯃꯔꯣꯟ ꯑꯃꯣꯋꯥꯕ COHR ꯑꯃꯗꯤ MSFꯅ ꯄꯨꯟꯅ ꯁꯤꯟꯗꯨꯅ ꯃꯤꯌꯥꯝꯒꯤ ꯈꯣꯡꯆꯠ ꯉꯁꯤ ꯄꯥꯡꯊꯣꯛꯈ꯭ꯔꯦ꯫ ꯈꯣꯡꯆꯠ ꯑꯗꯨꯗ ꯃꯅꯤꯄꯨꯔꯒꯤ ꯃꯐꯝ ꯀꯌꯥꯗꯒꯤ ꯇꯣꯉꯥꯟ ꯇꯣꯉꯥꯟꯕ ꯐꯨꯔꯨꯞ ꯀꯌꯥꯒꯤ ꯅꯨꯄꯥ ꯑꯃꯗꯤ ꯅꯨꯄꯤ ꯆꯥ ꯀꯌꯥꯅ ꯁꯔꯨꯛ ꯌꯥꯈꯤ꯫ ꯉꯁꯤꯒꯤ ꯈꯣꯡꯆꯠ ꯑꯗꯨ ꯊꯥꯡꯃꯩꯕꯟ ꯊꯥꯎ ꯒ꯭ꯔꯥꯎꯟꯗꯒꯤ ꯍꯧꯔꯒ ꯅꯥꯒꯥꯃꯄꯥꯜ ꯐꯥꯎꯗꯨꯅ ꯂꯥꯛꯂꯒ ꯏꯃꯥ ꯀꯩꯊꯦꯜ ꯐꯥꯎꯔꯒ ꯀꯪꯂꯥ ꯃꯃꯥꯡ ꯀꯪꯂꯥ ꯄꯥꯠ ꯄꯔꯤꯡꯗ ꯂꯥꯛꯂꯒ ꯈꯣꯌꯥꯊꯣꯡ ꯐꯥꯎꯕ ꯂꯥꯛꯂꯒ ꯃꯤꯅꯨꯊꯣꯡ ꯇꯝꯅ ꯆꯠꯂꯒ ꯈꯨꯃꯟ ꯂꯝꯄꯥꯛ ꯐꯥꯎꯕ ꯆꯠꯈꯤ꯫ ꯈꯣꯡꯆꯠ ꯑꯁꯤꯒꯤ ꯉꯁꯤꯒꯤ ꯇꯣꯉꯥꯟ ꯇꯣꯉꯥꯟꯕ ꯃꯐꯝꯁꯤꯡꯗ ꯎꯈꯤꯕ ꯁꯛꯇꯝꯁꯤꯡ ꯄꯨꯟꯅ ꯃꯤꯠꯌꯦꯡ ꯇꯥꯃꯤꯟꯅꯁꯤ꯫ ꯏꯁꯥꯒꯤ ꯃꯐꯝꯗ ꯅꯣꯂꯨꯛꯆꯕ ꯑꯃꯇꯪ ꯉꯁꯤꯒꯤ ꯑꯁꯤꯒꯨꯝꯂꯕ ꯃꯅꯤꯄꯨꯔ ꯃꯤꯌꯥꯝꯒꯤ ꯑꯣꯏꯕ ꯑꯄꯨꯟꯕꯒꯤ ꯈꯣꯡꯆꯠ ꯑꯃ ꯆꯠꯆꯔꯤ꯫ ꯑꯁꯤꯗ ꯃꯤꯌꯥꯝꯅ ꯂꯥꯎꯃꯤꯟꯅꯒꯗꯕ ꯁ꯭ꯂꯣꯒꯥꯟꯁꯦ, ꯕꯦꯅꯔꯁꯤꯡ ꯑꯁꯤ ꯅꯠꯇꯕ ꯑꯃꯠꯇ ꯑꯩꯈꯣꯏ ꯉꯁꯤꯒꯤ ꯑꯁꯤꯒꯤ ꯃꯤꯌꯥꯝꯒꯤ ꯈꯣꯡꯆꯠ ꯑꯁꯤꯗ ꯑꯃꯨꯛꯀ ꯈꯣꯏꯔꯩ ꯂꯩ꯫ ꯑꯗꯨꯅ ꯂꯥꯛꯄꯤꯔꯤꯕ ꯏꯃꯥ ꯏꯕꯦꯟꯁꯤꯡꯅ, ꯃꯐꯝ ꯃꯐꯝꯗꯒꯤ ꯂꯥꯛꯄꯤꯔꯤꯕ ꯏꯃꯥ ꯏꯕꯦꯟꯁꯤꯡꯅ ꯒꯥꯔꯤꯗꯒꯤ ꯍꯦꯛ ꯀꯨꯝꯊꯔꯛꯄ ꯃꯇꯝꯗ ꯁꯣꯔꯣꯛꯁꯤꯒꯤ ꯃꯅꯤꯡ ꯊꯪꯕ ꯂꯝꯕꯤꯗ ꯂꯥꯛꯄ ꯒꯦꯠꯁꯤꯗ ꯆꯪꯕꯤꯗꯕ ꯍꯥꯏꯅ ꯈꯟꯖꯔꯤ꯫ ꯂꯣꯏꯅ ꯂꯣꯏꯅꯅ ꯑꯩꯈꯣꯏꯒꯤ ꯔꯦꯂꯤꯁꯤꯒ ꯃꯔꯤ ꯂꯩꯅꯅ ꯂꯥꯛꯄꯤꯔꯤꯕ ꯃꯦꯗꯤꯀꯦꯜ ꯂꯥꯏꯟꯒꯤ ꯃꯤꯑꯣꯠ ꯃꯤꯔꯩ ꯆꯠꯊꯅꯅꯕ ꯊꯧꯔꯥꯡ ꯇꯧꯔꯤ꯫ ꯃꯥꯏꯀꯩ ꯑꯃꯗꯅ ꯇꯦꯔꯣꯔꯤꯁꯁꯤꯡꯅ ꯈꯨꯠꯂꯥꯏ ꯑꯣꯏꯗꯨꯅ ꯁꯤꯖꯤꯟꯅꯔꯒ ꯃꯤꯆꯝ ꯃꯤꯌꯥꯝꯒꯤ ꯃꯊꯛꯇ ꯑꯃꯗꯤ ꯇꯝꯊꯤꯔꯕ ꯃꯤꯍꯥꯠ ꯃꯤꯄꯨꯟ ꯀꯌꯥ ꯆꯠꯊꯍꯜꯂꯤ꯫ ꯑꯁꯤꯒꯨꯝꯕ ꯊꯧꯑꯣꯡ ꯑꯁꯤ ꯊꯤꯡꯍꯧꯗ꯭ꯔꯕꯗꯤ ꯂꯝꯗꯝ ꯑꯁꯤꯒꯤ ꯍꯤꯡꯃꯤꯟꯅꯔꯤꯕ ꯃꯅꯤꯄꯨꯔ ꯃꯤꯌꯥꯝ ꯄꯨꯟꯅ ꯃꯨꯠꯈꯤꯕ ꯇꯥꯕꯅꯤ꯫ ꯑꯁꯤꯒꯨꯝꯕ ꯃꯅꯤꯄꯨꯔ ꯃꯨꯠꯈꯤꯕ ꯌꯥꯕꯒꯤ ꯐꯤꯕꯝꯗ ꯂꯥꯛꯂꯕ, ꯀꯅꯥꯅꯁꯨ ꯀꯟꯕꯤꯅꯤꯡꯉꯥꯏ ꯂꯩꯔꯛꯇ꯭ꯔꯕ, ꯑꯩꯈꯣꯏꯅ ꯑꯗꯨꯝ ꯍꯦꯟꯅ ꯍꯦꯟꯅ ꯃꯅꯤꯄꯨꯔ ꯃꯨꯠꯊꯠꯅꯅꯕ ꯍꯣꯠꯅꯔꯛꯂꯤꯕ ꯑꯁꯤꯗꯒꯤꯗꯤ ꯃꯤꯌꯥꯝꯅ ꯂꯥꯎꯔꯛꯂꯤꯕ ꯑꯩꯈꯣꯏꯒꯤ ꯂꯩꯉꯥꯛ, ꯑꯩꯈꯣꯏ ꯏꯁꯥꯕꯨ ꯀꯟꯖꯔꯒꯦ, ꯑꯩꯈꯣꯏꯒꯤ ꯐꯪꯐꯝ ꯊꯣꯛꯄ ꯍꯛ, ꯁꯦꯜꯐ ꯗꯤꯇꯔꯃꯤꯅꯦꯁꯟ ꯐꯪꯖꯔꯒꯦ ꯍꯥꯏꯅ ꯇꯝꯊꯤꯔꯕ ꯃꯅꯤꯄꯨꯔ ꯃꯤꯌꯥꯝꯕꯨ ꯃꯨꯠꯈꯤꯅꯅꯕ ꯍꯣꯠꯅꯔꯤꯕ ꯊꯧꯔꯥꯡ ꯑꯁꯤꯒꯤ ꯃꯥꯌꯣꯛꯇ ꯂꯝꯗꯝ ꯑꯁꯤꯗ ꯈꯨꯟꯗꯥ ꯂꯩꯇꯥꯃꯤꯟꯅꯔꯤꯕ ꯀꯥꯡꯂꯨꯞ ꯐꯨꯔꯨꯞ ꯄꯨꯝꯅꯃꯛꯅ ꯑꯃꯠꯇ ꯑꯣꯏꯅ ꯄꯨꯟꯁꯤꯟꯗꯨꯅ ꯊꯦꯡꯅꯃꯤꯟꯅꯔꯁꯤ, ꯑꯄꯨꯟꯕꯒꯤ ꯈꯣꯜꯂꯥꯎ ꯂꯥꯎꯃꯤꯟꯅꯔꯁꯤ ꯍꯥꯏꯕ ꯈꯣꯡꯆꯠ ꯑꯗꯨꯅꯤ ꯉꯁꯤ ꯊꯥꯎ ꯒ꯭ꯔꯥꯎꯟꯒꯤ ꯑꯁꯤꯒꯨꯝꯂꯕ ꯄꯥꯛ ꯆꯥꯎꯔꯕ ꯒ꯭ꯔꯥꯎꯟ ꯑꯁꯤꯗꯒꯤ ꯍꯧꯖꯔꯒ ꯑꯗꯨꯝꯅ ꯈꯨꯃꯟ ꯂꯝꯄꯥꯛꯀꯤ ꯃꯦꯟ ꯁ꯭ꯇꯦꯗꯤꯌꯝ ꯇꯝꯅ ꯆꯠꯆꯒꯗꯧꯔꯤꯕ ꯃꯅꯤꯄꯨꯔ ꯃꯤꯌꯥꯝꯒꯤ ꯈꯣꯡꯆꯠ, ꯃꯅꯤꯄꯨꯔ ꯃꯤꯌꯥꯝꯒꯤ ꯈꯣꯡꯆꯠ ꯑꯁꯤꯗ ꯁꯤꯟꯖ ꯂꯥꯡꯖꯔꯤꯕ ꯑꯃꯨꯀꯣ, ꯄꯣꯏꯔꯩ ꯂꯩꯃꯔꯣꯜ, ꯑꯃꯣꯕꯥ, ꯀꯣꯍꯣꯔ ꯑꯃꯗꯤ ꯃꯅꯤꯄꯨꯔ ꯁ꯭ꯇꯨꯗꯦꯟꯠ ꯐꯦꯗꯔꯦꯁꯟꯅ ꯄꯨꯊꯣꯛꯆꯔꯤꯕ ꯈꯣꯜꯂꯥꯎꯁꯤꯡ ꯑꯁꯤ ꯅꯠꯇꯕ ꯑꯃꯠꯇ ꯃꯅꯤꯄꯨꯔ ꯃꯤꯌꯥꯝꯅ ꯂꯥꯎꯕꯤꯔꯛꯇꯅꯕꯒꯤꯗꯃꯛ ꯁꯤꯟꯖ ꯂꯥꯡꯖꯔꯤꯕꯁꯤꯡꯒꯤ ꯃꯥꯏꯀꯩꯗꯒꯤ ꯍꯟꯅ ꯍꯟꯅ ꯅꯣꯜꯂꯨꯛꯆꯔꯤ꯫ ꯑꯩꯈꯣꯏꯅ ꯂꯥꯎꯖꯒꯗꯕ ꯈꯣꯜꯂꯥꯎꯁꯤꯡꯗꯤ ꯃꯅꯤꯄꯨꯔ ꯃꯨꯠꯊꯠꯄ ꯍꯥꯏꯕ ꯃꯇꯝꯗ ꯃꯤꯌꯥꯝꯅ ꯌꯥꯔꯣꯏ ꯍꯥꯏꯅ ꯈꯨꯝꯕꯤꯒꯗꯕꯅꯤ꯫ Self determination is our ꯍꯥꯏꯕ ꯃꯇꯝꯗ ꯃꯤꯌꯥꯝꯅ ꯕꯔꯊ ꯔꯥꯏꯠ ꯍꯥꯏꯅ ꯈꯨꯝꯕꯤꯒꯗꯕꯅꯤ꯫ ꯍꯧꯖꯤꯛ ꯍꯧꯖꯤꯛ ꯑꯩꯅ ꯂꯩꯖꯔꯤꯕ ꯃꯐꯝ ꯑꯁꯤ ꯑꯩꯈꯣꯏꯒꯤ ꯈꯨꯃꯟ ꯂꯝꯄꯥꯛ ꯆꯪꯐꯝ ꯑꯩꯈꯣꯏꯒꯤ ꯒꯣꯂꯥꯏꯗꯨꯗꯅꯤ꯫ ꯍꯥꯏꯔꯤꯕ ꯒꯣꯂꯥꯏ ꯑꯁꯤꯗ ꯂꯩꯖꯕꯅꯤ ꯉꯁꯥꯏꯗꯒꯤ꯫ ꯑꯗꯨꯕꯨ ꯍꯧꯖꯤꯛ ꯍꯧꯖꯤꯛ ꯐꯥꯎꯕꯗ ꯑꯩꯈꯣꯏꯒꯤ ꯔꯦꯂꯤ ꯂꯥꯛꯏꯕ ꯃꯤꯑꯣꯏꯁꯤꯡꯁꯤꯗꯒꯤ ꯑꯩꯈꯣꯏꯒꯤ ꯑꯍꯜ ꯑꯣꯏꯔꯕꯤ, ꯑꯩꯈꯣꯏ ꯆꯠꯄꯗ ꯋꯥꯕ, ꯑꯩꯈꯣꯏ ꯆꯠꯄꯗ ꯋꯥꯟꯊꯔꯛꯄ ꯑꯩꯈꯣꯏꯒꯤ ꯃꯤꯑꯣꯏ ꯑꯍꯨꯝ ꯑꯩꯈꯣꯏ ꯍꯣꯁꯄꯤꯇꯥꯜ ꯄꯨꯈꯤꯕꯒꯤ ꯃꯃꯤꯗꯨ ꯇꯥꯔꯤ꯫ ꯑꯗꯨꯕꯨ ꯍꯧꯖꯤꯛ ꯍꯧꯖꯤꯛꯁꯦ ꯑꯩꯈꯣꯏꯒꯤ ꯃꯤꯌꯥꯝ ꯑꯁꯦ ꯑꯩꯈꯣꯏꯒꯤ ꯑꯇꯠ ꯑꯀꯝ ꯂꯩꯇꯅ ꯂꯣꯏꯕ ꯅꯥꯏꯗꯅ ꯂꯥꯛꯂꯤ꯫ ꯍꯧꯖꯤꯛ ꯍꯧꯖꯤꯛ ꯑꯩꯒꯤ ꯇꯨꯡꯗ ꯎꯕꯤꯔꯤꯕ ꯃꯤꯌꯥꯝ ꯑꯁꯤ ꯑꯩꯈꯣꯏꯒꯤ ꯈꯣꯜꯂꯥꯎ ꯀꯌꯥ ꯂꯥꯎꯔꯒ ꯃꯅꯤꯄꯨꯔꯒꯤ ꯁꯛꯇꯝ ꯀꯥꯏꯕ ꯌꯥꯔꯣꯏ, ꯑꯩꯈꯣꯏꯒꯤ ꯏꯔꯩꯕꯥꯛ ꯏꯔꯝꯗꯝ ꯑꯩꯈꯣꯏꯅ ꯉꯥꯛꯆꯒꯗꯕꯅꯤ, ꯑꯗꯨꯒ ꯑꯩꯈꯣꯏꯒꯤ ꯇꯦꯔꯣꯔꯤꯁꯁꯤꯡꯅ ꯃꯤꯆꯝ ꯍꯥꯠꯄ ꯌꯥꯔꯣꯏ ꯍꯥꯏꯕ ꯈꯣꯜꯂꯥꯎ ꯀꯌꯥꯒ ꯂꯣꯏꯅꯅ ꯑꯩꯈꯣꯏ ꯂꯥꯎ ꯂꯥꯎꯗꯨꯅ ꯑꯩꯈꯣꯏꯒꯤ ꯆꯠꯂꯤ꯫ ꯕꯦꯅꯔ ꯀꯌꯥ ꯑꯃꯁꯨ ꯄꯥꯏꯔꯤ꯫ ꯑꯩꯈꯣꯏꯒꯤ ꯕꯦꯅꯔ ꯑꯁꯤꯗ ꯑꯩꯈꯣꯏꯅ ꯍꯥꯏꯔꯤꯁꯦ, Self Determination is Rights ꯍꯥꯏꯕ ꯑꯩꯈꯣꯏ ꯕꯦꯅꯔ ꯀꯌꯥ ꯑꯃ ꯄꯥꯏꯗꯨꯅ, ꯃꯌꯥꯝ ꯑꯁꯤ ꯍꯧꯖꯤꯛ ꯑꯩꯈꯣꯏ ꯃꯈꯜ ꯃꯈꯥ ꯑꯩꯈꯣꯏꯒꯤ ꯃꯨꯁꯂꯤꯝ ꯏꯆꯤꯜ ꯏꯅꯥꯎꯁꯤꯡ, ꯑꯗꯒꯤ ꯑꯩꯈꯣꯏꯒꯤ ꯇ꯭ꯔꯥꯏꯕ ꯏꯆꯤꯜ ꯏꯅꯥꯎꯁꯤꯡ ꯃꯌꯥꯝ ꯑꯃ ꯌꯥꯎꯔꯒ ꯍꯧꯖꯤꯛꯀꯤ ꯔꯦꯂꯤ ꯑꯁꯤ ꯑꯩꯈꯣꯏꯒꯤ ꯃꯄꯨꯡ ꯐꯥꯕ ꯔꯦꯂꯤ ꯍꯥꯏꯕ, ꯔꯦꯂꯤ ꯑꯃ ꯍꯥꯏꯕꯗꯨ ꯑꯩꯈꯣꯏ ꯃꯄꯨꯡ ꯐꯥꯅ ꯑꯣꯏꯕ ꯐꯤꯕꯝꯗꯨꯅꯤ ꯍꯧꯖꯤꯛ ꯎꯔꯤꯕꯁꯤ꯫ ꯑꯗꯨꯛꯀꯤ ꯃꯇꯤꯛ ꯃꯤꯁꯤ ꯌꯥꯝꯈ꯭ꯔꯦ꯫ ꯑꯩꯈꯣꯏꯒꯤ ꯈꯨꯃꯟ ꯂꯝꯄꯥꯛ ꯃꯅꯨꯡꯗ ꯑꯩꯈꯣꯏꯒꯤ ꯃꯤꯁꯤ ꯆꯟꯗꯕꯒꯤ ꯐꯤꯕꯝ ꯂꯩ꯫ ꯍꯥꯏꯔꯤꯕ ꯃꯤꯌꯥꯝ ꯑꯁꯤꯅ ꯆꯠꯂꯤꯕ ꯈꯣꯡꯆꯠ ꯑꯁꯤꯅ ꯑꯩꯈꯣꯏꯒꯤ ꯂꯩꯉꯥꯛꯁꯤꯗ ꯀꯔꯤꯒꯨꯝꯕ ꯈꯔꯗꯤ ꯑꯩꯈꯣꯏꯒꯤ ꯃꯤꯀꯞ ꯊꯣꯛꯀꯗ꯭ꯔꯥ, ꯑꯗꯒꯤ ꯀꯩꯅꯣ ꯇꯧꯒꯗ꯭ꯔꯥ ꯍꯥꯏꯕꯒꯤ ꯋꯥꯐꯝꯗꯨ ꯑꯩꯈꯣꯏꯒꯤ ꯍꯧꯖꯤꯛꯀ ꯍꯧꯖꯤꯛ ꯆꯠꯂꯤꯕ ꯔꯦꯂꯤ ꯑꯁꯤꯒꯤ ꯀꯩꯅꯣꯁꯤꯅ ꯎꯕ ꯐꯪꯉꯤ꯫ ꯍꯥꯏꯔꯤꯕ ꯃꯁꯤ ꯐꯥꯎꯕꯗ ꯑꯩꯈꯣꯏꯒꯤ ꯃꯅꯤꯄꯨꯔ ꯂꯩꯉꯥꯛ ꯑꯁꯤꯅ ꯀꯔꯤꯃꯠꯇ ꯇꯧꯕꯤꯔꯛꯇꯕ ꯇꯥꯔꯒꯗꯤ, ꯂꯥꯛꯂꯤꯕ ꯃꯤꯌꯥꯝ ꯑꯁꯤꯅ ꯈꯣꯏꯁꯥꯎꯅꯕ ꯇꯥꯔꯒꯗꯤ ꯃꯅꯤꯄꯨꯔ ꯑꯁꯤ ꯀꯔꯤ ꯑꯣꯏꯒꯗꯒꯦ ꯍꯥꯏꯕꯒꯤ ꯐꯤꯕꯝꯗꯅꯤ ꯍꯧꯖꯤꯛ ꯍꯧꯖꯤꯛ ꯂꯩꯔꯤꯕꯁꯦ꯫ ꯑꯗꯨꯕꯨ ꯉꯁꯤ ꯆꯠꯂꯤꯕ ꯈꯣꯡꯆꯠ ꯑꯁꯤꯅ ꯑꯩꯈꯣꯏꯒꯤ ꯃꯅꯤꯄꯨꯔ ꯁꯔꯀꯥꯔꯁꯨ, ꯃꯅꯤꯄꯨꯔ ꯂꯩꯉꯥꯛꯁꯨ ꯑꯩꯈꯣꯏꯒꯤ ꯈꯔꯗꯤ ꯒ꯭ꯌꯥꯟ ꯇꯥꯕꯤꯔꯣ ꯍꯥꯏꯕ ꯋꯥꯐꯝ ꯀꯌꯥ ꯑꯃ ꯑꯩꯈꯣꯏꯅ ꯀꯩꯅꯣ ꯇꯧꯕ ꯃꯇꯝꯗ ꯊꯦꯡꯅꯖꯩ꯫ ꯍꯥꯏꯔꯤꯕ ꯔꯦꯂꯤ ꯑꯁꯤ ꯑꯗꯨꯛꯀꯤ ꯃꯇꯤꯛ ꯃꯤ ꯌꯥꯝꯕꯅ ꯃꯔꯝ ꯑꯣꯏꯗꯨꯅ ꯍꯧꯖꯤꯛ ꯆꯤꯛꯅ ꯆꯥꯏꯅꯕ ꯉꯝꯗꯦ꯫ ꯍꯧꯖꯤꯛ ꯃꯈꯜ ꯃꯈꯥ ꯀꯌꯥꯒꯤ ꯑꯩꯈꯣꯏꯒꯤ ꯁ꯭ꯀꯨꯜꯒꯤ ꯁꯥꯇ꯭ꯔ ꯁꯥꯇ꯭ꯔꯤꯁꯤꯡ, ꯑꯗꯒꯤ ꯑꯩꯈꯣꯏꯒꯤ ꯇ꯭ꯔꯥꯏꯕꯀꯤ ꯏꯅꯥꯎꯁꯤꯡ, ꯑꯗꯒꯤ ꯑꯩꯈꯣꯏꯒꯤ ꯈꯨꯟ ꯈꯨꯟ ꯂꯝ ꯂꯝꯗꯒꯤ ꯂꯥꯛꯄ ꯏꯃꯥ ꯏꯕꯦꯟ ꯃꯌꯥꯝꯁꯤꯡꯅ ꯑꯩꯈꯣꯏꯒꯤ ꯔꯦꯂꯤ ꯑꯁꯤꯗ ꯃꯄꯨꯡ ꯐꯥꯅ ꯁꯧꯒꯠꯄꯒꯤ ꯃꯃꯤꯗꯨꯅꯤ ꯍꯧꯖꯤꯛ ꯇꯥꯔꯤꯕꯁꯦ꯫ ꯍꯤꯔꯝ ꯑꯁꯤꯒꯤ ꯃꯇꯥꯡꯗ ꯄꯥꯎꯗꯝꯖꯔꯤꯕ 79 ꯂꯥꯏꯁ꯭ꯔꯝ, ꯏꯂꯤꯠ ꯇꯤꯚꯤ ꯅ꯭ꯌꯨꯁ꯫ ꯊꯥꯎ ꯒ꯭ꯔꯥꯎꯟꯗ ꯆꯨꯡꯂꯕ ꯄꯥꯛ ꯆꯥꯎꯕ ꯒ꯭ꯔꯥꯎꯟꯗ ꯁꯤꯖꯤꯟꯅꯒꯗꯕ ꯈꯣꯡꯆꯠ ꯑꯁꯤꯗ ꯂꯥꯎꯖꯒꯗꯕ ꯁ꯭ꯂꯣꯒꯥꯟꯁꯤꯡ ꯑꯁꯤ ꯖꯔꯅꯦꯂꯤꯁꯁꯤꯡꯒꯤ ꯃꯥꯏꯀꯩꯗꯒꯤ ꯍꯟꯅ ꯍꯟꯅ ꯅꯤꯡꯁꯤꯡꯖꯔꯤ꯫ ꯑꯩꯈꯣꯏꯅ ꯍꯧꯖꯤꯛ ꯑꯩꯅ ꯂꯩꯖꯔꯤꯕ ꯃꯐꯝ ꯑꯁꯤ ꯊꯥꯡꯃꯩꯕꯟꯒꯤ ꯊꯥꯎ ꯒ꯭ꯔꯥꯎꯟ ꯍꯥꯏꯔꯤꯕ ꯃꯐꯝꯗꯨꯗꯅꯤ꯫ ꯍꯧꯖꯤꯛ ꯃꯐꯝ ꯑꯁꯤꯗ ꯉꯁꯤꯃꯛ ꯑꯩꯈꯣꯏꯒꯤ ꯃꯅꯤꯄꯨꯔꯗ ꯂꯝꯗꯝ ꯑꯁꯤꯗ ꯂꯩꯔꯤꯕ ꯂꯨꯞ ꯃꯉꯥ ꯍꯥꯏꯕꯗꯤ ꯑꯃꯨꯀꯣ, ꯄꯣꯏꯔꯩ ꯂꯩꯃꯔꯣꯜ, ꯑꯃꯣꯕꯥ, ꯑꯦꯝꯑꯦꯁꯑꯦꯐ ꯑꯃꯗꯤ ꯍ꯭ꯌꯨꯃꯦꯟ ꯔꯥꯏꯠ ꯀꯣꯍꯣꯔꯅ ꯄꯨꯟꯅ ꯈꯨꯠꯁꯝꯅꯔꯒ ꯁꯤꯜꯂꯤꯕ ꯑꯁꯤꯒꯨꯝꯂꯕ ꯑꯩꯈꯣꯏꯒꯤ ꯃꯤꯌꯥꯝꯒꯤ ꯑꯣꯏꯕ ꯔꯦꯂꯤ ꯑꯁꯤꯗ ꯑꯩꯈꯣꯏꯒꯤ ꯁꯔꯨꯛ ꯌꯥꯅꯕꯒꯤꯗꯃꯛꯇ ꯂꯝꯗꯝ ꯑꯁꯤꯒꯤ ꯇꯣꯉꯥꯟ ꯇꯣꯉꯥꯟꯕ ꯃꯐꯝ ꯀꯌꯥꯗꯒꯤ ꯃꯩꯔꯥ ꯄꯥꯏꯕꯤ ꯁꯥꯇ꯭ꯔ ꯅꯍꯥꯔꯣꯜ ꯀ꯭ꯂꯕ ꯑꯣꯔꯒꯅꯥꯏꯖꯦꯁꯟ ꯑꯃꯗꯤ ꯁ꯭ꯀꯨꯜꯒꯤ ꯅꯍꯥꯁꯤꯡ ꯀꯌꯥ, ꯁꯥꯇ꯭ꯔ ꯁꯥꯇ꯭ꯔꯤ, ꯑꯗꯒꯤ ꯏꯚꯟ ꯑꯩꯈꯣꯏꯒꯤ ꯅꯟ ꯃꯅꯤꯄꯨꯔꯤꯁꯤꯡ ꯌꯥꯎꯅ ꯑꯩꯈꯣꯏꯒꯤ ꯃꯅꯤꯄꯨꯔꯗ ꯑꯩꯈꯣꯏꯒꯤ ꯍꯧꯖꯤꯛ ꯍꯧꯖꯤꯛ ꯆꯠꯊꯔꯤꯕ ꯊꯣꯛꯂꯤꯕ ꯏꯔꯥꯡ ꯑꯁꯤꯒ ꯃꯔꯤ ꯂꯩꯅꯅ ꯊꯝꯖꯤꯜꯂꯛꯂꯤꯕ ꯑꯐꯁꯄꯥ ꯑꯗꯒꯤ ꯆꯠꯊꯔꯤꯕ ꯃꯤꯍꯥꯠ ꯃꯤꯄꯨꯟ ꯑꯁꯤꯒꯨꯝꯕ ꯃꯌꯥꯝꯁꯤꯡꯁꯤꯒꯤ ꯃꯥꯌꯣꯛꯇ ꯌꯥꯅꯤꯡꯗꯕ ꯈꯣꯜꯂꯥꯎ ꯀꯌꯥ ꯂꯥꯎꯗꯨꯅ, ꯍꯥꯏꯕꯗꯤ ꯃꯅꯤꯄꯨꯔ ꯃꯨꯊꯠꯄ ꯌꯥꯔꯣꯏ, self determination is our birthright, Armed Forces Special Power Act repeal ꯇꯧ, ꯇꯦꯔꯣꯔꯤꯁꯁꯤꯡꯅ ꯃꯤꯆꯝ ꯍꯥꯠꯄ ꯈꯨꯗꯛꯇ ꯂꯦꯞꯍꯜꯂꯨ ꯍꯥꯏꯕ ꯈꯣꯜꯂꯥꯎ ꯀꯌꯥꯒ ꯂꯣꯏꯅꯅ ꯆꯠꯀꯗꯧꯔꯤꯕ ꯉꯁꯤꯒꯤ ꯈꯣꯡꯆꯠ ꯑꯁꯤ ꯊꯥꯡꯃꯩꯕꯟ ꯊꯥꯎ ꯒ꯭ꯔꯥꯎꯟꯗꯒꯤ ꯍꯧꯔꯒ ꯈꯨꯃꯟ ꯂꯝꯄꯥꯛ ꯇꯝꯅ ꯆꯠꯀꯗꯕꯅꯤ꯫ ꯑꯗꯨꯒ ꯍꯧꯖꯤꯛ ꯍꯧꯖꯤꯛꯃꯛ ꯑꯁꯤ ꯄꯨꯡ 9 ꯈꯔ ꯍꯦꯜꯂꯛꯄꯗꯒꯤ ꯍꯧꯔꯒ ꯃꯐꯝ ꯀꯌꯥꯗꯒꯤ ꯃꯤ ꯂꯥꯛꯄ ꯍꯧꯖꯤꯛꯐꯥꯎ ꯃꯤꯅ ꯊꯝꯈ꯭ꯔꯦ꯫ ꯑꯗꯨꯒꯤ ꯃꯇꯥꯡꯗ ꯑꯩꯈꯣꯏꯒꯤ ꯍꯧꯖꯤꯛ ꯃꯌꯥꯝꯒꯤ ꯍꯧꯔꯛꯄ ꯑꯗꯨꯛꯀꯤ ꯃꯇꯤꯛ ꯆꯤꯛꯅ ꯆꯥꯏꯅ ꯉꯝꯗꯅ ꯂꯥꯛꯂꯤ ꯑꯃꯗꯤ ꯃꯄꯨꯡ ꯐꯥꯕ ꯃꯤꯌꯥꯝꯒꯤ ꯑꯣꯏꯕ ꯑꯄꯨꯟꯕ ꯔꯦꯂꯤ ꯍꯥꯏꯕꯗꯨ ꯑꯣꯏꯒꯗꯧꯔꯤ꯫ ꯍꯥꯏꯔꯤꯕ ꯔꯦꯂꯤ ꯑꯁꯤꯅ ꯍꯧꯖꯤꯛ ꯍꯧꯖꯤꯛ ꯂꯩꯔꯤꯕ ꯂꯝꯗꯝ ꯑꯁꯤꯗ ꯊꯣꯛꯂꯤꯕ ꯏꯔꯥꯡ ꯑꯁꯤꯗ ꯂꯩꯉꯥꯛ ꯑꯃꯗꯤ ꯂꯩꯔꯤꯕ ꯑꯩꯈꯣꯏꯒꯤ ꯁꯦꯟꯇ꯭ꯔꯦꯜ ꯑꯃꯗꯤ ꯁ꯭ꯇꯦꯠ ꯒꯣꯔꯃꯦꯟ ꯑꯁꯤꯅ ꯀꯔꯝꯕ ꯈꯣꯡꯊꯥꯡ ꯄꯥꯏꯈꯠꯂꯛꯀꯅꯤ ꯑꯃꯗꯤ ꯔꯦꯂꯤ ꯑꯁꯤꯅ ꯀꯗꯥꯏꯐꯥꯎ ꯏꯔꯥꯡ ꯑꯁꯤꯗ ꯏꯐꯦꯛꯇꯤꯚ ꯑꯣꯏꯕ ꯁ꯭ꯇꯦꯞ ꯑꯃ ꯂꯥꯛꯀꯗꯒꯦ ꯍꯥꯏꯕꯗꯨ ꯃꯌꯥꯝ ꯄꯨꯟꯅ ꯉꯥꯏꯃꯤꯟꯅꯕ ꯇꯥꯔꯤ꯫ ꯍꯥꯏꯔꯤꯕ ꯔꯦꯂꯤ ꯑꯁꯤꯗ ꯍꯧꯖꯤꯛ ꯍꯧꯖꯤꯛ ꯑꯣꯏꯅ ꯁ꯭ꯀꯨꯜꯒꯤ ꯁꯥꯇ꯭ꯔꯁꯤꯡ, ꯃꯦꯗꯤꯀꯦꯜ ꯁ꯭ꯇꯥꯐꯁꯤꯡ, ꯀ꯭ꯂꯕ ꯑꯣꯔꯒꯅꯥꯏꯖꯦꯁꯟ, ꯃꯩꯔꯥ ꯄꯥꯏꯕꯤ, ꯃꯐꯝ ꯈꯨꯗꯤꯡꯃꯛꯅ ꯁꯔꯨꯛ ꯌꯥꯕ ꯑꯗꯨꯒꯨꯝꯂꯕ ꯃꯤꯌꯥꯝꯒꯤ ꯑꯣꯏꯕ ꯑꯄꯨꯟꯕ ꯔꯦꯂꯤ ꯍꯥꯏꯕꯗꯨ ꯉꯁꯤꯒꯤ ꯔꯦꯂꯤ ꯑꯁꯤꯁꯨ ꯑꯃ ꯑꯣꯏꯒꯗꯧꯔꯤ꯫ ꯍꯥꯏꯔꯤꯕ ꯔꯦꯂꯤ ꯑꯁꯤꯗ ꯑꯩꯈꯣꯏꯒꯤ ꯑꯁꯣꯛ ꯑꯄꯟ, ꯑꯁꯣꯟ ꯑꯅꯥꯁꯤꯡ ꯌꯥꯎꯔꯛꯄꯗ ꯃꯇꯦꯡ ꯄꯥꯡꯅꯕꯒꯤꯗꯃꯛꯇ ꯑꯩꯈꯣꯏꯒꯤ ꯃꯦꯗꯤꯀꯦꯜ ꯁ꯭ꯇꯥꯐꯁꯤꯡ, ꯑꯩꯈꯣꯏꯒꯤ ꯑꯦꯝꯕꯨꯂꯦꯟꯁꯁꯤꯡꯁꯨ ꯃꯐꯝ ꯑꯁꯤꯗ ꯂꯥꯛꯇꯨꯅ ꯑꯩꯈꯣꯏꯒꯤ ꯏꯟꯗꯤꯌꯟ ꯔꯦꯗ ꯀ꯭ꯔꯣꯁ ꯁꯣꯁꯥꯏꯇꯤꯅꯆꯤꯡꯕ ꯑꯇꯣꯞ ꯑꯇꯣꯞꯄ ꯑꯩꯈꯣꯏꯒꯤ ꯃꯦꯗꯤꯀꯦꯜ ꯁ꯭ꯇꯥꯐ, ꯑꯔꯥꯝꯕꯥꯏ ꯇꯦꯡꯒꯣꯜꯁꯤꯡꯒꯤ ꯑꯣꯏꯕ ꯑꯗꯨꯒꯨꯝꯕ ꯑꯦꯝꯕꯨꯂꯦꯟꯁ ꯀꯌꯥꯅꯁꯨ ꯃꯐꯝ ꯑꯁꯤꯗ ꯑꯩꯈꯣꯏꯒꯤ ꯂꯝꯕꯤꯒꯤ ꯃꯇꯥꯏꯁꯤꯡꯗ ꯈꯥꯝꯗꯨꯅ ꯑꯃꯗꯤ ꯂꯩꯗꯨꯅ ꯑꯩꯈꯣꯏꯒꯤ ꯔꯦꯂꯤ ꯑꯁꯤꯗ ꯌꯥꯎꯔꯛꯄ ꯑꯩꯈꯣꯏꯒꯤ ꯑꯁꯣꯛ ꯑꯄꯟꯁꯤꯡꯕꯨ ꯐꯥꯔꯁ ꯑꯦꯗ ꯄꯤꯅꯕꯒꯤꯗꯃꯛꯇ ꯑꯗꯨꯝꯕꯒꯤ ꯊꯧꯔꯥꯡꯁꯨ ꯇꯧꯕ ꯎꯔꯤ꯫ ꯑꯗꯨꯒ ꯃꯤꯀꯨꯞ ꯈꯔꯒꯤ ꯃꯇꯨꯡꯗ ꯍꯥꯏꯔꯤꯕ ꯔꯦꯂꯤ ꯑꯁꯤ ꯈꯣꯡꯁꯥꯟꯅꯕꯒꯤꯗꯃꯛꯇ ꯁꯦꯝ ꯁꯥꯕ ꯄꯨꯝꯅꯃꯛ ꯂꯣꯏꯈ꯭ꯔꯦ꯫ ꯑꯗꯨꯒ ꯔꯦꯂꯤ ꯑꯁꯤ ꯈꯣꯡꯁꯥꯜꯂꯕ ꯃꯇꯨꯡꯗ ꯀꯔꯤ ꯀꯔꯤ ꯑꯣꯏꯔꯛꯄꯒꯦ ꯍꯥꯏꯕꯗꯤ ꯑꯩꯈꯣꯏꯒꯤ ꯔꯦꯂꯤ ꯆꯠꯂꯤꯕ ꯃꯥꯏꯀꯩꯗꯒꯤ ꯑꯣꯔꯒꯅꯥꯏꯖꯔꯁꯤꯡꯗꯒꯤ ꯀꯔꯤ ꯀꯔꯤ ꯄꯥꯎꯈꯨꯝ ꯊꯝꯕꯤꯔꯛꯀꯦ ꯍꯥꯏꯕꯗꯨ ꯃꯌꯥꯝ ꯄꯨꯟꯅ ꯈꯪꯃꯤꯟꯅꯕꯒꯤ ꯇꯥꯟꯖꯥ ꯑꯗꯨ ꯂꯧꯃꯤꯟꯅꯁꯤ꯫